ꯃꯌꯥꯝꯕꯨ ꯇꯔꯥꯝ ꯅꯣꯛꯆꯔꯤ ꯃꯔꯤꯁꯨꯕ ꯑꯔꯣꯏꯕ ꯅꯨꯡꯁꯤꯟ ꯃꯄꯤ ꯁꯥꯕꯁꯤꯗꯤ ꯄꯣꯠꯆꯪꯁꯦ ꯀꯔꯤꯝꯇ ꯆꯪꯗꯦ ꯍꯥꯏꯕ ꯇꯥꯔꯦ ꯑꯩꯈꯣꯏ ꯀꯂꯔ ꯄꯦꯄꯔ ꯁꯤꯒꯤꯁꯤ ꯃꯇꯦꯛ ꯑꯃꯈꯛ ꯆꯪꯉꯦ ꯁꯤꯐꯥꯎꯕ ꯌꯥꯝꯃꯜꯂꯕꯅꯤ ꯃꯇꯦꯛ ꯃꯆꯥ ꯑꯃꯈꯛꯇꯪ ꯆꯪꯉꯦ ꯑꯗꯨꯒ ꯑꯩꯈꯣꯏ ꯃꯈꯣꯛ ꯑꯣꯏꯅꯕ ꯆꯩ ꯃꯇꯦꯛ ꯑꯃꯒ ꯆꯪꯉꯦ ꯁꯤꯒꯤ ꯆꯩ ꯃꯇꯦꯛꯁꯤꯒ ꯁꯤꯖꯤꯟꯅꯒꯅꯤ ꯑꯗꯨꯗꯩ ꯍꯦꯟꯅ ꯑꯇꯣꯞꯄ ꯆꯪꯗꯦꯀꯣ ꯃꯔꯤꯁꯨꯕꯩꯁꯤꯗꯤ ꯑꯗꯨ ꯁꯥꯃꯤꯟꯅꯔꯁꯦ ꯍꯧꯖꯤꯛ ꯑꯩꯈꯣꯏ ꯃꯔꯤꯁꯨꯕ ꯅꯨꯡꯁꯤꯠ ꯃꯄꯤꯁꯦ ꯁꯥꯕ ꯍꯧꯔꯁꯦ ꯁꯤ ꯁꯥꯡꯅ ꯀꯛꯊꯠꯂꯁꯤ sila kasi siya niya mukpose sugumba ahum dakaw amaga siday kakaaji si ahum siya tawad asi mayay thachalani aduga si lonbasini yamna munna yengdoise isi tinggelaba desina mo somdai tinggelaba sida aduga sigi machinjina sida mo tinggelba ahumji amam tinggelbai wani si chingsanaraga dum loyal sigit
ꯁꯤ ꯂꯣꯏꯔꯦ ꯆꯥꯛꯀ ꯒꯣꯡꯒ ꯀꯔꯤꯝꯇ ꯃꯣꯏꯗꯥꯒ ꯑꯃ ꯆꯪꯗ꯭ꯔꯦ ꯑꯁꯤ ꯎꯪꯕ꯭ꯔꯥ ꯌꯦꯡꯗꯧ ꯃꯉꯥꯏꯔꯦ ꯎꯪꯕ꯭ꯔꯥ ꯌꯦꯡꯉꯁꯤ ꯁꯤꯅꯤ ꯅꯨꯡꯁꯤꯠꯄꯤ ꯁꯥꯕꯒꯤ ꯃꯔꯤꯁꯨꯕ ꯁꯔꯨꯛ ꯉꯁꯤꯒꯤ ꯑꯣꯏꯅꯗꯤ ꯃꯇꯥꯡ ꯑꯁꯤꯗ ꯕꯥꯏ